Ima, ay sak lam na lore. Kari lagi kita buthoro. Ima ki ibungo. Ay bu kari hanya khumbo haibano. Akhoi gi singphuda sing maru ama phawwa tadre. Handak ti sak tang ba haibado. Akhoi imung do oina thoklare. Akhoi loina sara helaga sibra ka nyum tawdori handakti. Apikpa khungang amada inaw amadi mala kauba matai manaw ama leirami makhoi anigi sahi 10 muk suraba masanupa amasu leirami makhoi yamna lairaba misak amani apikpa khangboksang amada leirami makhoi gi haibabu inaw gi mapana thambiramba lau singu taunaba lau khara khak leirami mafam aduda mana masing thaduna makhogi hingnaba hotnarami makhoina mana masing yonbadagi phangjarakpa paisana yam wana imung punaba hotnarami adubu nongmagi ahing amada ikhang khanghaudana akanba nongai nusit ama laami nongai nusit aduki matik kanbana makoina thajariba mana masing punamak mang taami mang taklaba mayam adu ubada inaw matai manaw adu yamna kapami he iso karina tawriba mayam sibo punamak loina mangedana Akhoi di kari saraga hingdoina tawri sibo asumna malana kapna akoibada koyeng yengbada laphu pambi amadi karisu aswe ngam yaudana hawraga leiramba adu ubada malana hairami Amta somda yeng onupa akhoina thajaba mahai marongdi loina sire asida horiba laphu pambi sibu bajina akhoi gi sanupa pokpada thabiramba pambi do natro aidi ngakpana loire ma khatang hawraga leiramba se ubada mane akhoi bajina thabiramba laphu dunya sidi hoine ngarangi kanthaba nuksituna masimadi karisu tahawdra male he asumna moi anina wari sanaduna leiringai makhoigi masanupa thoithoiba laami aduga laphu pambi aduda yengaga hairami Sigi laphuse akhoi pupuna ai popo nimita tharambari na hairami Sigi laphuse asamba pambi natena haibani matam pungnamakta sangaga leini chu haramani asibu yesinna senabirabadi afaba dawyaba ngakta thingnagani su haramani masanupa aduna haribasing adu mama mapa adunadi yamna hena khanjilamdi angangna panghaida haiba wa oiramni khalami adubu masanupa aduna laphu pambi aduda nuntigi ising saibirami amadi wari kaya laphu pambi aduda mapu mongni khanna tamjarami nongmadi masanupa aduna sak laman lamaduna mamagi manata latuna hairami Ima ay sak lam na lore kari lagi kita buthoro Ima gi ibungo ay bu kari hanya khumbo haibano akhoi gi singphuda sing maru ama phawwa tadre handak ti sak tang ba haibado akhoi imung do oina thoklare akhoi loina sara helaga sibra ka nyum tawdori handakti asi hairaga mama adu kapami mama adugi wa tabada masanupa adu mathwa yamna nungairamdi mahausagum laphu pambi adugi manakta chattuna magi awaba wari punamak mapugumlaba laphu aduda tamduna hairami Pupu ay nasay ayuktagi karinta chadi ay sak lamana lore imana akhoi chaningai karinta lehawdri harami akhoi imungse wawana sumsum hindalae pupu nang hauji pau leiramadi akhoi sumaina waramoy asi hayaduna thoithoibana laphu pambi aduda kolaga kapami thoithoibagi mapi adu laimaida hek tabaga laphu pambi adugi mana adu kontharak thoithoibabu konbibagi mongda thengaami aduga ikhang khanghaudana laphu pambi aduda
ꯍꯩꯖꯤꯡ ꯐꯥꯔꯕ ꯂꯐꯣꯏ ꯂꯧꯎ ꯑꯃ ꯌꯥꯟꯊꯗꯨꯅ ꯄꯥꯜꯂꯝꯃꯤ ꯃꯗꯨ ꯎꯕꯗ ꯊꯣꯏꯊꯣꯏꯕꯅ ꯉꯛꯂꯗꯨꯅ ꯍꯥꯏꯔꯝꯃꯤ ꯑꯌꯥ ꯁꯤꯗꯤ ꯂꯐꯣꯏ ꯉꯥꯛꯇꯅꯦ ꯉꯁꯥꯏꯅ ꯂꯥꯛꯄꯗꯨꯗꯤ ꯄꯥꯜꯍꯧꯗꯕꯅꯦ ꯀꯔꯝ ꯀꯥꯟꯗ ꯄꯥꯜꯂꯝꯃꯤꯅꯣ ꯁꯤꯕꯣ ꯂꯐꯣꯏ ꯃꯌꯥꯝ ꯑꯗꯨ ꯎꯕꯗ ꯊꯣꯏꯊꯣꯏꯕꯅ ꯌꯥꯝꯅ ꯍꯔꯥꯎꯅ ꯃꯥꯅ ꯉꯝꯖꯕ ꯂꯐꯣꯏ ꯍꯦꯛꯂꯗꯨꯅ ꯃꯃꯥꯒꯤ ꯃꯅꯥꯛꯇ ꯂꯥꯛꯂꯒ ꯍꯥꯏꯔꯛꯑꯝꯃꯤ ꯏꯃꯥ ꯌꯦꯡꯉꯣ ꯇꯨ ꯑꯩꯅ ꯂꯐꯣꯏ ꯃꯌꯥꯝ ꯄꯨꯔꯛꯑꯦ ꯀꯗꯥꯏꯗꯒꯤꯅꯣ ꯊꯣꯏꯊꯣꯏꯕ ꯅꯪꯅ ꯄꯨꯔꯛꯂꯤꯕ ꯂꯐꯣꯏꯁꯤꯡꯁꯤꯕꯣ ꯏꯃꯥ ꯑꯩꯈꯣꯏ ꯄꯨꯄꯨꯅ ꯊꯥꯔꯝꯕ ꯂꯐꯨ ꯄꯥꯝꯕꯤꯗꯒꯤ ꯑꯩꯅ ꯍꯦꯛꯂꯛꯏꯅꯦ ꯑꯗꯣ ꯂꯐꯨ ꯄꯥꯝꯕꯤꯗꯣ ꯌꯥꯝ ꯉꯛꯆꯥꯅꯤ ꯏꯈꯪ ꯈꯪꯍꯧꯗꯅ ꯂꯐꯣꯏ ꯃꯌꯥꯝ ꯑꯃ ꯃꯇꯨꯡꯗ ꯄꯥꯜꯂꯛꯏꯕ ꯄꯨꯄꯨꯅ ꯃꯤꯇ꯭ꯔꯪꯒꯤ ꯂꯐꯨꯅꯦ ꯍꯥꯏꯔꯝꯕꯗꯣ ꯆꯨꯝꯃꯤꯉꯣ ꯑꯁꯦꯡꯕꯒꯤꯔ ꯏꯕꯨꯡꯉꯣ ꯅꯪꯅ ꯍꯥꯏꯔꯤꯁꯤꯕꯣ ꯑꯩꯗꯤ ꯉꯛꯄꯅ ꯂꯣꯏꯔꯦ ꯃꯂꯥꯅ ꯂꯐꯣꯏꯁꯤꯡ ꯑꯗꯨ ꯃꯈꯣꯏꯅ ꯍꯧꯖꯤꯛ ꯆꯥꯕ ꯌꯥꯅꯕ ꯀꯔꯤ ꯀꯔꯤꯅꯣ ꯈꯔ ꯍꯥꯞꯆꯤꯜꯂꯒ ꯊꯣꯡꯉꯝꯃꯤ ꯑꯗꯨꯒ ꯂꯦꯝꯍꯧꯔꯤꯕ ꯂꯐꯣꯏ ꯈꯔꯅ ꯄꯥꯅ ꯁꯣꯏꯔꯒ ꯕꯅꯥꯅꯥ ꯆꯤꯞ ꯁꯦꯝꯂꯒ ꯅꯨꯡꯁꯥꯗ ꯐꯧꯗꯣꯛꯑꯝꯃꯤ ꯃꯊꯪꯒꯤ ꯑꯌꯨꯛꯇ ꯃꯈꯣꯏꯒ ꯌꯨꯝ ꯊꯪꯅꯅ ꯂꯩꯕꯤ ꯊꯣꯏꯕꯤꯅ ꯃꯣꯏꯔꯣꯝꯗ ꯂꯥꯛꯑꯝꯃꯤ ꯕꯅꯥꯅꯥ ꯆꯤꯞ ꯁꯦꯝꯂꯒ ꯐꯧꯗꯨꯅ ꯊꯝꯕ ꯑꯗꯨ ꯎꯕꯗ ꯊꯣꯏꯕꯤꯅ ꯆꯤꯞ ꯑꯃ ꯆꯥꯔꯒ ꯍꯥꯏꯔꯛꯑꯝꯃꯤ ꯑꯅꯥ ꯅꯪꯒꯤ ꯕꯅꯥꯅꯥꯒꯤ ꯆꯤꯞꯁꯤꯡꯁꯤꯗꯤ ꯌꯥꯝꯅ ꯍꯥꯎꯈ꯭ꯔꯦꯗ ꯅꯪꯗꯤ ꯀꯔꯕꯥꯔ ꯑꯅꯧꯕ ꯑꯃ ꯍꯧꯔꯝꯂꯦꯅꯦ ꯑꯗꯨ ꯐꯔꯦꯁꯦ ꯅꯪꯒꯤ ꯆꯤꯞꯁꯤꯡꯁꯤꯕꯨ ꯂꯨꯄꯥ ꯀꯌꯥꯒꯤ ꯑꯣꯏꯗꯣꯏꯅꯣ ꯑꯩ ꯂꯣꯏꯅ ꯄꯨꯈ꯭ꯔꯒꯦ ꯁꯤꯒꯤ ꯕꯅꯥꯅꯥ ꯆꯤꯞꯁꯤꯡꯁꯤꯔꯣ ꯂꯨꯄꯥ 50 ꯍꯦꯛ ꯄꯤꯔꯝꯃꯣ ꯃꯂꯥꯁꯦ ꯅꯪꯒꯤ ꯂꯨꯄꯥ 50 ꯍꯥꯏꯕꯗꯣ ꯁꯤꯗ ꯂꯩꯔꯦ ꯂꯧꯁꯤꯜꯂꯣ ꯑꯗꯣ ꯑꯩꯁꯦ ꯅꯨꯃꯤꯠ ꯅꯤꯅꯤ ꯍꯨꯝꯅꯤ ꯂꯩꯔꯒ ꯏꯄꯥꯝꯗ ꯆꯠꯁꯤꯔꯥꯅ ꯇꯧꯕꯅꯦ ꯑꯗꯨꯗ ꯄꯨꯅꯕ ꯅꯪꯒꯤ ꯕꯅꯥꯅꯥ ꯆꯤꯞꯁꯤꯕꯨ KG 10 ꯄꯤꯕ ꯉꯝꯒꯗ꯭ꯔꯣ ꯑꯩꯈꯣꯏꯒꯤꯗꯤ ꯁꯥꯒꯩ ꯅꯥꯇꯩꯁꯨ ꯌꯥꯝꯅ ꯆꯥꯎꯋꯦ ꯃꯣꯏꯗꯁꯨ ꯅꯪꯒꯤ ꯕꯅꯥꯅꯥ ꯆꯤꯞꯁꯤꯡꯁꯦ ꯃꯍꯥꯎ ꯌꯦꯡꯍꯟꯒꯦ ꯇꯧꯕꯅꯦ ꯃꯂꯥꯅ ꯃꯄꯨꯔꯣꯏꯕꯗ ꯊꯣꯏꯕꯤꯅ ꯍꯥꯏꯔꯝꯕ ꯋꯥꯔꯤꯁꯤꯡ ꯑꯗꯨ ꯇꯝꯃꯝꯃꯤ ꯊꯣꯏꯕꯤꯅ ꯑꯩꯉꯣꯟꯗ ꯕꯅꯥꯅꯥ ꯆꯤꯞ KG 10 ꯄꯤꯌꯨ ꯍꯥꯏꯔꯝꯂꯤꯁꯤꯕꯨ ꯑꯩꯕꯨ ꯉꯝꯒꯗ꯭ꯔꯅꯦ ꯂꯐꯨ ꯄꯥꯝꯕꯤ ꯑꯃꯈꯛꯅꯤ ꯍꯧꯔꯤꯁꯤꯁꯨ ꯂꯐꯨ ꯄꯥꯝꯕꯤ ꯑꯃꯗꯨꯗꯕꯨ KG 10ꯒꯤ ꯕꯅꯥꯅꯥ ꯆꯤꯞ ꯁꯦꯝꯅꯕ ꯂꯐꯣꯏꯕꯨ ꯄꯥꯜꯂꯝꯒꯗ꯭ꯔꯥ ꯈꯪꯗꯦ ꯀꯔꯤꯁꯨ ꯈꯜꯂꯨꯅꯨꯗ ꯅꯪꯅ ꯉꯝꯒꯅꯤꯗ ꯍꯥꯏꯌꯨ ꯂꯐꯨ ꯄꯥꯝꯕꯤꯗꯣ ꯑꯆꯝꯕ ꯄꯥꯝꯕꯤ ꯅꯠꯇꯦ ꯃꯥꯅ ꯑꯩꯈꯣꯏꯒꯤ ꯐꯅꯕ ꯁꯣꯏꯗꯅ ꯁꯤꯜꯂꯛꯀꯅꯤ ꯃꯊꯪꯒꯤ ꯑꯌꯨꯛꯇ ꯏꯅꯥꯎꯅ ꯂꯐꯨ ꯄꯥꯝꯕꯤ ꯑꯗꯨꯒꯤ ꯃꯅꯥꯛꯇ ꯂꯥꯛꯑꯝꯃꯤ ꯂꯐꯨ ꯄꯥꯝꯕꯤ ꯑꯗꯨꯗꯤ ꯂꯐꯣꯏ ꯂꯧꯎ ꯃꯌꯥꯝ ꯌꯥꯟꯊꯗꯨꯅ ꯂꯩꯔꯝꯕ ꯑꯗꯨ ꯎꯕꯗ ꯏꯅꯥꯎꯅ ꯍꯥꯏꯔꯛꯑꯝꯃꯤ ꯍꯦ ꯏꯁꯣꯔ ꯅꯪꯅ ꯑꯩꯕꯨ ꯊꯧꯖꯥꯟꯕꯤꯔꯦ ꯄꯨꯝꯅꯃꯛ ꯑꯩꯒꯤ ꯏꯄꯥꯅ ꯑꯩꯒꯤꯗꯃꯛꯇ ꯍꯣꯠꯅꯕꯤꯔꯝꯕꯒꯤꯗꯃꯛꯇ ꯑꯩꯅ ꯃꯍꯩ ꯆꯥꯕ ꯐꯪꯖꯕꯅꯦ ꯑꯁꯤ ꯍꯥꯏꯔꯗꯨꯅ ꯃꯥꯅ ꯄꯨꯕ ꯉꯝꯒꯗꯕ ꯂꯐꯣꯏꯈꯩ ꯍꯦꯛꯂꯗꯨꯅ ꯃꯌꯨꯝꯗ ꯄꯨꯔꯛꯑꯝꯃꯤ ꯑꯗꯨꯒ ꯃꯥꯒꯤ ꯅꯨꯄꯤꯗ ꯄꯤꯔꯗꯨꯅ ꯄꯥꯎ ꯄꯨꯝꯅꯃꯛ ꯇꯝꯃꯝꯃꯤ ꯅꯨꯃꯤꯠꯇꯨꯗꯒꯤ ꯏꯅꯥꯎꯒ ꯃꯂꯥꯒ ꯄꯨꯟꯗꯨꯅ ꯕꯅꯥꯅꯥ ꯆꯤꯞ ꯁꯦꯝꯃꯤꯟꯅꯔꯝꯃꯤ ꯅꯨꯃꯤꯠ ꯅꯤꯅꯤꯗ ꯊꯣꯏꯕꯤꯅ ꯁꯤꯡꯉꯝꯕ KG 10ꯒꯤ ꯕꯅꯥꯅꯥ ꯆꯤꯞ ꯑꯗꯨ ꯁꯦꯝꯕ ꯂꯣꯏꯔꯝꯃꯤ ꯌꯦꯡꯉꯨ ꯅꯨꯄꯥ ꯅꯨꯃꯤꯠ ꯅꯤꯅꯤꯁꯤꯗ ꯏꯕꯥꯅꯤꯅ ꯍꯣꯠꯅꯃꯤꯟꯅꯕꯗꯒꯤ ꯂꯨꯄꯥ 500ꯗꯤ ꯇꯥꯟꯕ ꯉꯝꯂꯦ ꯑꯩꯅ ꯈꯟꯕꯗ ꯑꯩꯈꯣꯏꯒꯤ ꯕꯅꯥꯅꯥ ꯆꯤꯞ ꯌꯣꯟꯅꯕ ꯗꯨꯀꯥꯟ ꯃꯆꯥꯒꯨꯝꯕ ꯑꯃ ꯍꯥꯡꯕ ꯌꯥꯗꯧ ꯃꯥꯜꯂꯛꯑꯦ ꯂꯐꯣꯏ ꯑꯁꯪꯕꯁꯨ ꯌꯣꯟꯅꯕ ꯃꯔꯛꯇ ꯑꯗꯨꯗꯤ ꯌꯥꯝꯅ ꯐꯕ ꯋꯥꯅꯤꯅꯦ ꯑꯗꯣ ꯑꯩꯈꯣꯏꯒꯤ ꯗꯨꯀꯥꯟ ꯍꯥꯡꯅꯕ ꯍꯧꯖꯤꯛꯀꯤ ꯑꯣꯏꯅ ꯄꯩꯁా ꯂꯩꯇ꯭ꯔꯤꯕꯅꯤꯅ ꯅꯪꯅ ꯌꯨꯝꯗ ꯆꯤꯞ ꯁꯥꯍꯧꯔꯣ ꯑꯗꯨꯒ ꯑꯩꯅ ꯀꯩꯊꯦꯜꯗ ꯆꯠꯇꯨꯅ ꯂꯐꯣꯏꯁꯤꯡ ꯑꯁꯦ ꯌꯣꯜꯂꯒꯦ ꯑꯗꯨꯒ ꯄꯩꯁా ꯈꯔ ꯌꯥꯝꯃꯀꯥꯟꯗ ꯗꯨꯀꯥꯟ ꯑꯃ ꯍꯥꯡꯉꯁꯤ ꯑꯗꯨꯅ ꯐꯔꯅꯤꯌꯦ ꯑꯁꯨꯝꯅ ꯃꯂꯥꯅ ꯃꯌꯨꯝꯗ ꯕꯅꯥꯅꯥ ꯆꯤꯞ ꯁꯥꯗꯨꯅ ꯂꯩꯍꯧꯔꯝꯃꯤ ꯑꯗꯨꯒ ꯏꯅꯥꯎꯅ ꯆꯤꯞꯁꯤꯡ ꯑꯗꯨꯕꯨ ꯄꯨꯗꯨꯅ ꯀꯩꯊꯦꯜꯗ ꯌꯣꯜꯂꯝꯃꯤ ꯆꯤꯞꯁꯤꯡ ꯑꯗꯨ ꯑꯗꯨꯛꯀꯤ ꯃꯇꯤꯛ ꯍꯥꯎꯔꯝꯃꯤ ꯃꯤꯁꯤꯡꯅ ꯃꯈꯣꯏ ꯑꯅꯤꯒꯤ ꯆꯤꯞꯁꯤꯡ ꯑꯗꯨ ꯌꯥꯝꯅ ꯄꯥꯝꯅꯔꯝꯃꯤ ꯇꯞꯅ ꯇꯞꯅ ꯃꯈꯣꯏꯒꯤ ꯆꯤꯞꯁꯤꯡ ꯑꯗꯨ ꯃꯤꯅ ꯄꯥꯝꯕ ꯍꯦꯜꯂꯛꯑꯝꯃꯤ ꯑꯔꯥꯞ ꯑꯔꯥꯞꯄ ꯃꯐꯝꯗꯒꯤ ꯐꯥꯎꯕ ꯃꯈꯣꯏꯒꯤ ꯕꯅꯥꯅꯥ ꯆꯤꯞ ꯑꯗꯨ ꯂꯩꯕ ꯂꯥꯛꯅꯔꯝꯃꯤ ꯏꯅꯥꯎꯒ ꯃꯂꯥꯒꯅ ꯃꯈꯣꯏꯒꯤ ꯕꯅꯥꯅꯥ ꯆꯤꯞꯁꯤꯡ ꯑꯗꯨ
ꯑꯔꯥꯞ ꯃꯐꯝ ꯑꯃꯗꯤ ꯇꯣꯉꯥꯟ ꯇꯣꯉꯥꯟꯕ ꯃꯐꯝꯁꯤꯡꯗꯁꯨ ꯌꯣꯟꯕ ꯆꯠꯂꯝꯃꯤ꯫ ꯑꯁꯨꯝꯅ ꯃꯣꯏ ꯑꯅꯤꯅ ꯍꯣꯠꯅꯖꯕ ꯑꯗꯨ ꯃꯥꯏ ꯄꯥꯛꯂꯗꯨꯅ ꯃꯈꯣꯏ ꯑꯅꯤꯅ ꯃꯪꯖꯔꯛꯄ ꯃꯪꯂꯥꯟ ꯑꯗꯨ ꯃꯪꯐꯥꯎꯅꯔꯗꯨꯅ ꯑꯆꯧꯕ ꯗꯨꯀꯥꯟ ꯑꯃ ꯍꯥꯡꯉꯝꯃꯤ꯫ ꯃꯈꯣꯏꯒꯤ ꯑꯆꯧꯕ ꯃꯌꯨꯝ ꯑꯃꯁꯨ ꯁꯥꯔꯝꯃꯤ꯫ ꯑꯇꯣꯞꯄ ꯈꯨꯜꯁꯤꯡꯗꯒꯤ ꯃꯤꯁꯨ ꯂꯥꯛꯇꯨꯅ ꯏꯅꯥꯎꯗ ꯊꯕꯛ ꯄꯤꯕꯤꯌꯨꯅ ꯍꯥꯏꯔꯛꯑꯝꯃꯤ꯫ ꯏꯌꯥꯝꯕ, ꯑꯩꯈꯣꯏ ꯊꯕꯛ ꯁꯨꯐꯝ ꯂꯩꯇ꯭ꯔꯦ, ꯑꯗꯨꯅ ꯊꯕꯛ ꯈꯔ ꯄꯤꯕꯤꯌꯨꯕ꯫ ꯑꯩ ꯏꯊꯟꯇ ꯉꯥꯎꯔꯕꯅꯦ ꯊꯕꯛ ꯃꯌꯥꯝꯁꯤꯅ꯫ ꯏꯊꯟꯇ ꯑꯃꯗ ꯑꯃꯨꯛ ꯆꯠ ꯇꯧꯕꯗ ꯏꯅꯥꯎꯅ ꯂꯥꯛꯄ ꯇꯥꯟ ꯌꯥꯝꯅ ꯆꯥꯔꯦ꯫ ꯏꯅꯥꯎꯅ ꯍꯌꯦꯡꯗꯒꯤ ꯑꯩꯒꯤ ꯃꯇꯦꯡ ꯍꯦꯛꯇ ꯄꯥꯡꯕꯤꯔꯣ꯫ ꯑꯩꯅ ꯏꯅꯥꯎꯒꯤ ꯁꯣꯏꯗꯅꯕ ꯊꯥꯒꯤ ꯄꯩꯁꯥ ꯑꯗꯨꯝ ꯁꯥꯒꯅꯤꯗ꯫ ꯑꯁꯨꯝꯅ ꯏꯅꯥꯎꯅ ꯊꯕꯛ ꯐꯪꯖꯗ꯭ꯔꯕ ꯅꯍꯥ ꯀꯌꯥ ꯊꯕꯛ ꯄꯤꯕ ꯍꯧꯔꯛꯑꯝꯃꯤ꯫ ꯃꯂꯥꯅꯁꯨ ꯈꯨꯡꯒꯪꯁꯤꯡ ꯑꯗꯨꯗ ꯁꯨꯐꯝ ꯅꯣꯝꯐꯝ ꯂꯩꯇ꯭ꯔꯕꯤ ꯃꯧ ꯅꯍꯥ ꯃꯌꯥꯝ ꯑꯃ ꯈꯣꯝꯖꯤꯟꯗꯨꯅ ꯄꯨꯟꯅ ꯊꯕꯛ ꯁꯨꯃꯤꯟꯅꯔꯝꯃꯤ꯫ ꯃꯧ ꯃꯌꯥꯝꯅ ꯄꯨꯟꯅ ꯍꯣꯠꯅꯖꯕꯗꯒꯤ ꯃꯈꯣꯏꯒꯤ ꯑꯋꯥꯠ ꯑꯄꯥ ꯂꯩꯇꯅ ꯅꯨꯡꯉꯥꯏꯅ ꯍꯤꯡꯉꯝꯃꯤ꯫ ꯂꯐꯨ ꯄꯥꯝꯕꯤ ꯑꯗꯨꯅꯁꯨ ꯂꯦꯞꯄ ꯂꯩꯇꯅ ꯃꯈꯣꯏꯒꯤ ꯍꯦꯛ ꯗꯔꯀꯥꯔ ꯑꯣꯏꯔꯤꯕ ꯂꯐꯣꯏꯈꯩ ꯂꯣꯏꯅ ꯄꯥꯜꯂꯝꯃꯤ꯫ ꯑꯁꯨꯝꯅ ꯊꯣꯏꯊꯣꯏꯕꯒꯤ ꯃꯄꯨꯅ ꯊꯥꯕꯤꯔꯝꯕ ꯂꯐꯨ ꯑꯗꯨꯅ ꯃꯈꯣꯏꯕꯨ ꯑꯋꯥꯠ ꯑꯄꯥ ꯑꯃꯠꯇ ꯂꯩꯇꯅ ꯅꯨꯡꯉꯥꯏꯅ ꯂꯩꯍꯜꯂꯝꯃꯤ꯫